ꯏꯃꯥ, ꯃꯥꯕꯨ ꯂꯩꯈꯣꯝ ꯂꯩꯅꯥꯡꯗꯒꯤ ꯍꯧꯔꯛꯑꯦ ꯍꯥꯏꯕꯗꯨꯗꯤ ꯑꯩ ꯌꯥꯏ꯫ ꯑꯗꯨꯕꯨ ꯃꯥꯕꯨ ꯏꯃꯥꯍꯣꯏꯅ ꯄꯥꯡꯒꯜ ꯁꯣꯜꯂꯤ, ꯃꯇꯨ ꯁꯣꯜꯂꯤ ꯍꯥꯏꯗꯨꯅ ꯃꯥꯕꯨ ꯇꯥꯊꯤ ꯇꯥꯑꯣꯏꯅ ꯇꯧꯕꯗꯤ ꯌꯥꯔꯣꯏ꯫ ꯃꯥꯅ ꯃꯊꯣꯡ ꯃꯔꯝ ꯈꯪꯗꯕ ꯏꯃꯨꯡꯗꯒꯤ ꯍꯧꯔꯛꯂꯕꯁꯨ, ꯃꯥꯅ ꯂꯩꯈꯣꯝ ꯂꯩꯅꯥꯡꯗꯒꯤ ꯐꯅ ꯍꯧꯔꯛꯂꯕꯁꯨ, ꯑꯩꯒꯤꯗꯤ ꯃꯥꯁꯦ ꯊꯋꯥꯏꯅꯦ, ꯃꯅꯤꯅꯦ꯫ ꯑꯣ, ꯅꯪꯒꯤ ꯊꯋꯥꯏꯁꯦ, ꯃꯅꯤꯁꯦ, ꯑꯩꯗꯤ ꯄꯥꯝꯖꯗꯦꯅꯦ꯫ ꯃꯥꯅ ꯏꯃꯨꯡꯁꯤꯒꯤ ꯃꯧ ꯑꯣꯏꯕ ꯍꯥꯏꯕꯁꯦ, ꯑꯩꯕꯨ ꯏꯃꯥꯏꯁꯤꯕꯨ ꯀꯔꯥꯏꯗ ꯊꯥꯡꯒꯠꯇꯨꯅ ꯆꯠꯂꯣ ꯍꯥꯏꯕꯒꯦ? ꯚꯦꯟꯗꯔ ꯐꯝꯕꯒꯤ ꯃꯆꯥꯕꯨ ꯑꯩꯒꯤ ꯏꯃꯧ ꯑꯣꯏꯕ ꯍꯥꯏꯕꯁꯤꯕꯨ ꯑꯩ ꯁꯤꯈꯤꯕꯅ ꯍꯦꯟꯅ ꯐꯠꯇ꯭ꯔꯣ? ꯑꯩꯅ ꯁꯣꯝꯗ ꯏꯟꯖꯤꯅꯤꯌꯔ ꯏꯕꯣꯇꯣꯟꯒꯤ ꯑꯃꯠꯇ ꯌꯥꯎꯖꯕꯤ ꯃꯆꯥꯅꯨꯄꯤ ꯂꯩꯁꯅꯥꯗꯣ ꯏꯃꯧ ꯑꯣꯏꯖꯒꯦꯅ ꯃꯥꯡꯒꯣꯜ ꯀꯥꯔꯨꯔꯕ ꯅꯠꯇ꯭ꯔꯣ? ꯃꯤꯒꯤ ꯏꯃꯨꯡꯗꯨꯁꯨ ꯃꯤꯌꯥꯝꯅ ꯁꯛꯈꯪꯅꯔꯤꯕ ꯏꯃꯨꯡꯅꯤ꯫ ꯑꯩꯅ ꯅꯉꯣꯟꯗ ꯑꯗꯨꯛ ꯐꯖꯅ ꯍꯥꯏꯕꯕꯨ ꯅꯪ ꯇꯥꯈꯤꯕ꯭ꯔꯣ? ꯑꯗꯨꯒ ꯍꯧꯖꯤꯛꯅ ꯂꯋꯥꯏ ꯂꯨꯈ꯭ꯔꯥꯎꯗꯒꯤ ꯃꯊꯣꯡ ꯃꯔꯝ ꯈꯪꯗꯕ, ꯃꯃꯥ ꯃꯄꯥꯁꯨ ꯂꯩꯇ꯭ꯔꯕ ꯅꯨꯄꯤ ꯑꯃꯕꯨ ꯌꯨꯝꯁꯤꯗ ꯂꯩꯔꯥꯡ ꯑꯣꯏꯅ ꯁꯥꯠꯍꯟꯒꯅꯤ ꯍꯥꯏꯅ ꯃꯈꯣꯡ ꯁꯣꯝꯒꯦꯅ ꯄꯨꯔꯛꯂꯤꯕ ꯅꯪꯕꯨ ꯉꯥꯎꯗꯦ ꯍꯥꯏꯒꯗ꯭ꯔꯣ? ꯑꯩ ꯉꯥꯎꯔꯦ꯫ ꯑꯩꯅ ꯊꯋꯥꯏꯅ ꯈꯣꯏꯗꯥꯅ ꯄꯨꯔꯛꯂꯤꯕ ꯂꯩꯔꯥꯡ ꯑꯁꯦ ꯑꯩꯅ ꯂꯩꯁꯥꯠ ꯇꯝꯗ꯭ꯔꯤꯕ ꯐꯥꯎꯕ ꯃꯈꯣꯡ ꯁꯣꯝꯗꯨꯅ ꯃꯀꯥ ꯐꯟꯅ ꯂꯩꯁꯥꯠ ꯇꯝꯍꯟꯒꯅꯤ꯫ ꯑꯗꯨꯒ ꯂꯩꯔꯥꯡ ꯑꯗꯣ ꯂꯥꯏꯗ ꯀꯠꯅꯕꯒꯤꯗꯃꯛ ꯑꯩꯅ ꯑꯩꯒꯤ ꯏꯈꯨꯠꯃꯛꯅ ꯍꯦꯛꯇꯨꯅ ꯂꯥꯏꯗ ꯀꯠꯀꯅꯤ꯫ ꯑꯩꯒꯤ ꯏꯆꯥꯁꯤꯗꯤ ꯉꯥꯎꯔꯦꯗꯅ, ꯄꯨꯔꯥ ꯑꯉꯥꯎꯕ ꯍꯥꯏꯕꯗꯨ ꯑꯣꯏꯔꯦꯗꯅ꯫ ꯏꯃꯥ, ꯑꯁꯤꯒꯤ ꯅꯨꯄꯤꯁꯦ ꯑꯩꯈꯣꯏ ꯇꯥꯃꯣꯅ ꯆꯠꯈ꯭ꯔꯤꯉꯩꯁꯤꯗ ꯑꯁꯤꯒꯤ ꯁꯇꯤ ꯁꯥꯕꯤ ꯅꯨꯄꯤꯁꯦ ꯏꯃꯥ ꯑꯩꯈꯣꯏ ꯑꯅꯤ ꯆꯪꯗꯨꯅ ꯑꯣꯠ ꯅꯩꯗꯨꯅ ꯃꯥꯕꯨ ꯌꯨꯝꯁꯤꯗ ꯂꯩꯇꯅꯕ ꯇꯧꯁꯤꯕ꯫ ꯑꯩ ꯑꯁꯤꯒꯤ ꯅꯨꯄꯤꯁꯦ ꯃꯥ ꯌꯥꯝꯅ ꯆꯥꯟꯅꯗꯦꯕ꯫ ꯃꯥꯅ ꯊꯣꯡꯉꯤ ꯊꯥꯛꯏꯕ ꯃꯌꯥꯝꯁꯦ ꯑꯩꯗꯤ ꯆꯥꯅꯤꯡꯕ ꯁꯨꯛꯐꯥꯎ ꯍꯦꯛ ꯐꯥꯎꯗꯦ꯫ ꯃꯥꯒꯤ ꯃꯁꯛꯁꯦ ꯎꯕꯒ ꯏꯁꯥꯁꯦ ꯃꯔꯦꯡ ꯃꯔꯦꯡ ꯆꯠꯂꯦ꯫ ꯏꯃꯥ ꯇꯧꯒꯦ, ꯏꯃꯥ ꯇꯧꯒꯦ꯫ ꯏꯃꯥꯁꯨ ꯂꯩꯀꯥꯏꯁꯤꯗ ꯁꯅꯥꯔꯩ ꯍꯥꯏꯅꯅꯦ ꯁꯦꯒꯥꯛ ꯀꯥꯏꯅ ꯐꯥꯎꯔꯤꯕꯅꯤꯗꯅ꯫ ꯈꯨꯔꯥ, ꯅꯣꯏ ꯂꯩꯕꯥꯛ ꯂꯩꯁꯦ ꯑꯩꯉꯣꯟꯗ ꯄꯤꯔꯣꯗꯅ꯫ ꯑꯩ ꯈꯨꯔꯥꯅ ꯄꯤꯌꯨ ꯍꯥꯏꯕ ꯁꯦꯟꯐꯝꯗꯣ ꯄꯤꯖꯒꯦ꯫ ꯉꯥꯏꯈꯣꯃꯤ ꯅꯪꯕꯣ, ꯃꯤ ꯇꯥꯅꯤꯅꯦ꯫ ꯋꯥꯔꯤꯁꯤ ꯀꯣꯟꯅ ꯇꯞꯅ ꯁꯥꯟꯅꯁꯦꯕ꯫ ꯇꯥꯟꯖꯥꯗꯨꯗ ꯅꯤꯡꯊꯧꯕꯁꯨ ꯆꯪꯂꯛꯇꯨꯅ, "ꯑꯩꯒꯤ ꯕꯣꯔꯥ ꯄ꯭ꯂꯦꯠ ꯑꯃꯒ ꯆꯥ ꯑꯃꯒ ꯂꯧꯖꯒꯦ꯫" ꯍꯣꯏ, ꯍꯣꯏ꯫ ꯂꯩꯕꯥꯛꯂꯩ! ꯂꯩꯕꯥꯛꯂꯩ! ꯅꯪꯕꯨ ꯇꯥꯕ꯭ꯔꯣ? ꯃꯤ ꯂꯥꯛꯏꯁꯦ꯫ ꯅꯪꯕꯨ ꯊꯕꯛꯇꯨꯕꯨ ꯈꯔ ꯊꯨꯅ ꯇꯧꯕ ꯌꯥꯗꯕ꯭ꯔꯣ? ꯍꯣꯏ ꯃꯥꯃ, ꯂꯣꯏꯔꯦ꯫ ꯍꯥꯏꯗꯨꯅ ꯂꯩꯕꯥꯛꯂꯩ ꯍꯥꯊꯨ ꯍꯥꯊꯨ ꯆꯥꯒ ꯕꯣꯔꯥꯒ ꯅꯤꯡꯊꯧꯕꯒꯤ ꯃꯅꯥꯛ ꯇꯝꯅ ꯄꯨꯔꯛꯄꯗ ꯁꯣꯏꯈꯤꯗꯨꯅ ꯆꯥꯗꯣ ꯅꯤꯡꯊꯧꯕꯗ ꯍꯩꯖꯤꯜꯂꯝꯃꯤ꯫ ꯅꯤꯡꯊꯧꯕꯁꯨ ꯈꯔ ꯐꯤꯡꯒꯠꯄ ꯁꯥꯎꯒꯠꯄꯅ ꯃꯥꯁꯨ ꯃꯥꯒꯤ ꯐꯤꯔꯣꯜꯗ ꯆꯥ ꯍꯩꯖꯤꯜꯂꯛꯄꯗꯨꯗ ꯁꯥꯎꯅ ꯂꯩꯕꯥꯛꯂꯩꯗ ꯉꯥꯡꯂꯛꯏ꯫ "ꯅꯃꯤꯠꯇꯨ ꯎꯗ꯭ꯔꯣ? ꯃꯤ ꯑꯃ ꯂꯩꯔꯤꯁꯦ, ꯑꯩꯅ ꯁꯤ ꯇꯧꯔꯗꯤ ꯁꯤ ꯇꯧꯅꯤ ꯍꯥꯏꯕ ꯅꯁꯥꯅ ꯈꯪꯗ꯭ꯔꯣ? ꯊꯕꯛ ꯇꯧꯕꯗ ꯃꯆꯨ ꯇꯥꯗ꯭ꯔꯗꯤ ꯊꯕꯛꯇꯣ ꯇꯧꯗꯕ ꯇꯥꯕ꯫ ꯅꯠꯇꯦ, ꯅꯪ ꯃꯐꯝꯁꯤꯗ ꯊꯕꯛ ꯇꯧꯕꯁꯤ ꯉꯁꯤꯅ ꯑꯍꯥꯟꯕ꯭ꯔꯥ? ꯅꯠꯇ꯭ꯔꯒ ꯅꯍꯥꯟꯈꯩꯁꯨ ꯁꯨꯃꯥꯏꯅ ꯇꯧꯕ꯭ꯔꯣ?" ꯂꯩꯕꯥꯛꯂꯩꯗꯣ ꯅꯨꯄꯥꯗꯨꯅ ꯑꯗꯨꯝꯅ ꯆꯩꯔꯛꯄꯗꯨꯗ ꯃꯕꯨꯛꯅꯤꯡ ꯅꯨꯡꯁꯤꯗꯨꯅ ꯃꯥꯅ ꯉꯥꯡꯂꯤꯕ ꯃꯌꯥꯝꯗꯣ ꯍꯣꯇꯦꯜꯗꯨꯗ ꯂꯩꯔꯤꯕ ꯅꯨꯄꯥꯁꯤꯡꯗꯨꯅ ꯆꯦꯠꯊ ꯆꯦꯠꯊ ꯌꯦꯡꯅꯔꯛꯄꯗꯨꯗ ꯂꯩꯕꯥꯛꯂꯩ ꯃꯃꯥꯏ ꯑꯗꯨ ꯅꯣꯛꯈꯠꯄ ꯉꯝꯗ ꯃꯈꯣꯟ ꯑꯗꯣ ꯅꯤꯛ ꯅꯤꯛ ꯂꯥꯎꯅ ꯍꯥꯏꯔꯛꯏ, "ꯑꯩꯕꯨ ꯉꯥꯛꯄꯤꯌꯨ꯫ ꯑꯩ ꯃꯇꯨꯡꯗꯒꯤ ꯁꯣꯏꯗꯅꯕ ꯇꯧꯖꯒꯦ꯫ ꯑꯩ ꯆꯥꯁꯦ ꯑꯃ ꯁꯤꯟꯖꯔꯛꯀꯦ꯫" "ꯌꯥꯔꯦ, ꯁꯤꯟꯗ꯭ꯔꯁꯨ꯫" ꯇꯟꯖꯥꯗꯨꯗ ꯇꯣꯂꯦꯟ ꯃꯄꯥꯟꯗ ꯋꯥ ꯉꯥꯡꯅꯕꯒꯤ ꯃꯈꯣꯜ ꯇꯥꯔꯛꯄꯗꯨꯗ ꯆꯪꯂꯛꯇꯨꯅ, "ꯀꯩꯗꯧꯔꯒꯦ ꯅꯣꯏꯕꯨ? ꯑꯗꯨꯛ ꯀꯟꯅ ꯉꯥꯡꯅꯔꯤꯕꯗꯨꯕꯣ?" ꯇꯣꯂꯦꯟ ꯅꯤꯡꯊꯧꯕꯒꯤ ꯐꯨꯔꯤꯠ ꯑꯉꯧꯕ ꯑꯅꯥꯟꯕ ꯐꯤ ꯑꯗꯨꯗ ꯀꯩꯅꯣꯝꯃꯅ ꯍꯩꯖꯤꯟꯕꯒꯤ ꯃꯃꯤ ꯇꯥꯕꯗꯨꯗ ꯍꯥꯏꯔꯛꯏ, "ꯑꯦ, ꯃꯤꯒꯤ ꯑꯅꯥꯟꯕ ꯐꯤꯁꯤꯗ ꯆꯥ ꯍꯩꯖꯤꯜꯂꯤꯁꯤꯕꯨ ꯅꯪꯕꯨ ꯅꯃꯤꯠ ꯑꯗꯨꯕꯨ ꯎꯗꯕ꯭ꯔꯣ? ꯅꯪꯕꯨ ꯅꯃꯤꯠ ꯑꯗꯨꯕꯨ ꯇꯥꯡꯂꯕ꯭ꯔꯣ ꯍꯥꯏꯕꯅꯤ?" ꯂꯩꯕꯥꯛꯂꯩ ꯏꯀꯥꯏꯕꯅ ꯃꯀꯣꯛꯇꯣ ꯅꯣꯡꯈꯠꯄ ꯉꯝꯗ ꯇꯨꯃꯤꯟꯅ ꯂꯩ꯫ ꯅꯤꯡꯊꯧꯕꯁꯨ ꯅꯨꯄꯥꯗꯨꯅ ꯑꯃꯨꯛ ꯉꯥꯡꯕꯤꯕꯗꯨꯗ ꯅꯨꯡꯉꯥꯏꯇ꯭ꯔꯗꯨꯅ, "ꯌꯥꯔꯅꯤ ꯈꯨꯔꯥ, ꯇꯣꯛꯄꯤꯔꯣ꯫" ꯍꯥꯏꯗꯨꯅ ꯅꯤꯡꯊꯧꯕ ꯃꯥꯒꯤ ꯐꯨꯔꯤꯠ ꯑꯗꯣ ꯃꯈꯨꯠ ꯑꯗꯨꯅ ꯄꯥꯏꯗꯨꯅ ꯀꯟꯊꯣꯛꯏ꯫ ꯗꯗꯥ, ꯑꯩꯅ ꯃꯔꯝ ꯑꯣꯏꯔꯒ ꯏꯃꯨꯡꯁꯤꯗ ꯅꯨꯡꯉꯥꯏꯇꯕ ꯑꯣꯏꯔꯒꯗꯤ ꯑꯩ ꯌꯨꯝꯁꯦ ꯊꯥꯗꯣꯛꯇꯨꯅ ꯆꯠꯆꯈ꯭ꯔꯒꯦ꯫ ꯑꯗꯨ ꯑꯣꯏꯔꯕꯗꯤ ꯏꯃꯨꯡꯁꯤꯗ ꯅꯨꯡꯉꯥꯏꯇ꯭ꯔꯤꯕ ꯗꯗꯥꯅ ꯋꯥꯔꯤꯕꯗꯣ ꯋꯥꯔꯔꯣꯏ꯫ ꯀꯅꯥꯅ ꯋꯥꯔꯔꯣꯏ ꯍꯥꯏꯔꯤꯕ ꯅꯉꯣꯟꯗꯗꯤ? ꯅꯠꯇꯦ, ꯑꯩꯁꯤꯕꯨ ꯅꯪꯒꯤ ꯀꯅꯥꯅꯣ? ꯗꯗꯥꯅꯦ꯫ ꯗꯗꯥꯗꯤ? ꯀꯅꯥ ꯀꯅꯥ ꯂꯩꯒꯦ? ꯑꯩꯕꯨ ꯑꯝꯇ ꯀꯟꯕꯤꯌꯣ꯫ ꯗꯥ ꯂꯥꯛꯄ, ꯑꯩꯕꯨ ꯅꯆꯟꯅꯦ ꯈꯟꯕꯤꯌꯣ꯫ ꯅꯪꯕꯨ ꯑꯩꯒꯤ ꯏꯆꯟ? ꯅꯪꯕꯨ ꯑꯩꯈꯣꯏ ꯃꯥꯅ ꯄꯣꯛꯄ꯭ꯔꯣ? ꯅꯪꯁꯦ ꯑꯩꯅ ꯂꯨꯄꯥ 50,000ꯗ ꯂꯩꯔꯛꯑꯕꯅꯦ꯫ ꯀꯔꯤ ꯍꯥꯏꯕ? ꯑꯣꯏꯗꯕꯅꯦ, ꯅꯝꯊꯥꯛꯅꯦ꯫ ꯄꯨꯝꯅꯃꯛ ꯁꯦꯝꯖꯤꯟ ꯁꯥꯖꯤꯟꯕ ꯋꯥꯍꯩ ꯉꯥꯛꯇꯅꯦ꯫ ꯑꯩꯒꯤ ꯂꯩꯕꯥꯛ ꯂꯩꯅ ꯑꯩꯕꯨ ꯀꯩꯗꯧꯅꯨꯡꯗ ꯊꯥꯗꯣꯛꯇꯨꯅ ꯈꯛ ꯆꯠꯂꯣꯏ꯫ ꯅꯤꯡꯊꯧꯕ, ꯂꯩꯕꯥꯛ ꯂꯩꯁꯤ ꯃꯔꯥꯏꯕꯛ ꯌꯥꯝꯅ ꯊꯤꯔꯕꯅꯦ꯫ ꯃꯥꯒꯤꯅꯤ ꯍꯥꯏꯕꯗ ꯀꯅꯥꯁꯨ ꯂꯩꯇ꯭ꯔꯦ꯫ ꯃꯥꯕꯨ ꯌꯣꯛꯏꯕ ꯃꯥꯒꯤ ꯃꯥꯃ ꯇꯣꯂꯦꯟꯁꯤꯁꯨ ꯑꯐꯕ ꯃꯤ ꯅꯠꯇꯦ꯫ ꯂꯩꯕꯥꯛ ꯂꯩꯕꯨ ꯃꯥꯅ ꯀꯩꯁꯨ ꯂꯩꯇꯅ ꯈꯟꯗꯨꯅ ꯃꯥꯕꯨ ꯄꯩꯁꯥ ꯄꯤꯗꯨꯅ ꯃꯇꯤꯛꯅꯗꯨꯅ ꯂꯩꯕꯥꯛ ꯂꯩꯕꯨ ꯉꯥꯔꯨꯕꯥꯛꯇ ꯉꯥ ꯌꯣꯟꯕꯒꯨꯝꯅ ꯌꯣꯜꯂꯦ꯫ ꯏꯃꯥ, ꯑꯩꯅ ꯇꯧꯕ ꯅꯠꯇꯤꯌꯦ꯫ ꯀꯔꯤ? ꯆꯤꯟꯊꯤꯕꯤ, ꯇꯧꯉꯝꯕꯤ! ꯅꯪꯅ ꯇꯧꯗꯅ ꯅꯆꯟꯅꯨꯄꯤꯁꯤꯅ ꯇꯧꯒꯗ꯭ꯔꯣ? ꯏꯃꯥ, ꯃꯥꯒꯤꯁꯦ ꯏꯃꯥꯕꯨ ꯍꯥꯠꯀꯦꯅ ꯇꯧꯔꯤꯅꯤ꯫ ꯃꯁꯦ ꯑꯐꯕ ꯅꯨꯄꯤ ꯅꯠꯇꯤꯌꯦ꯫ ꯏꯃꯥ, ꯑꯩꯅ ꯍꯥꯏꯁꯦ ꯊꯥꯖꯕꯤꯌꯣ꯫ ꯆꯤꯟꯊꯤꯕꯤ, ꯇꯧꯉꯝꯕꯤ! ꯅꯪꯅ ꯃꯔꯝ ꯑꯣꯏꯔꯒ ꯏꯆꯥ ꯐꯥꯎꯕ, ꯃꯃꯥ ꯃꯆꯟꯅ ꯍꯥꯏꯕ ꯋꯥ ꯐꯥꯎꯕ ꯇꯥꯗ꯭ꯔꯕ ꯅꯠꯇ꯭ꯔꯣ? ꯄꯨꯝꯅꯃꯛꯁꯤ ꯅꯪꯅ ꯅꯠꯇꯦ ꯍꯥꯏꯒꯦ ꯍꯥꯏꯔꯤꯕ꯭ꯔꯣ? ꯃꯗꯨ ꯍꯥꯏꯗꯨꯅ ꯆꯥ ꯑꯁꯥꯕꯗꯨꯅ ꯃꯃꯥꯏꯗ ꯍꯩꯖꯤꯜꯂꯝꯃꯤ꯫ ꯂꯩꯕꯥꯛꯂꯩ ꯑꯁꯥꯕꯗꯨꯅ ꯈꯪꯍꯩ ꯍꯩꯖꯤꯜꯂꯛꯄꯗꯨꯗ ꯃꯁꯥꯗꯣ ꯑꯁꯥꯕꯅ ꯈꯥꯡꯕ ꯉꯝꯗ꯭ꯔꯗꯨꯅ ꯃꯃꯥꯏ ꯑꯗꯨ ꯄꯥꯏꯗꯨꯅ, "ꯏꯃꯥ! ꯏꯃꯥ!" ꯃꯗꯨ ꯍꯥꯏꯗꯨꯅ ꯆꯩꯅꯥꯈꯣꯜꯗꯣ ꯈꯥꯡꯖꯗꯨꯅ ꯃꯃꯥꯏ ꯑꯗꯣ ꯏꯁꯤꯡ ꯑꯏꯪꯕꯅ ꯇꯥꯊꯣꯛꯂꯝꯃꯤ꯫ ꯂꯩꯕꯥꯛꯂꯩ, ꯅꯪ ꯀꯌꯥꯝ ꯀꯨꯏꯅ ꯈꯥꯡꯈꯤꯒꯦ ꯍꯥꯏꯅꯣ? ꯅꯪꯁꯦ ꯑꯁꯨꯛꯀꯤ ꯃꯇꯤꯛ ꯑꯩꯅ ꯅꯨꯡꯁꯤ꯫ ꯅꯪꯅ ꯑꯋꯥꯕ ꯄꯨꯝꯅꯃꯛ ꯈꯥꯡꯖꯤꯟꯗꯨꯅ, ꯂꯣꯠꯁꯤꯟꯗꯨꯅ ꯀꯌꯥꯝ ꯀꯨꯏꯅ ꯑꯈꯥꯡ ꯀꯟꯕꯤ ꯂꯩꯕꯥꯛꯂꯩ ꯑꯣꯏꯈꯤꯒꯦ ꯍꯥꯏꯕꯅꯣ? ꯑꯣꯏꯈꯤꯅꯤ꯫ ꯑꯩꯗꯤ ꯗꯗꯥꯒꯤ ꯏꯅꯦꯝꯕꯣꯛ ꯍꯥꯏꯔꯕꯗꯤ ꯑꯋꯥꯕ ꯀꯌꯥꯁꯨ ꯂꯥꯛꯁꯅꯨ, ꯑꯀꯟꯕ ꯅꯣꯡꯂꯩ ꯅꯨꯡꯁꯤꯠꯁꯨ ꯂꯥꯛꯁꯅꯨ, ꯂꯩꯕꯥꯛꯂꯩ ꯑꯩꯗꯤ ꯅꯪꯒꯤ ꯅꯥꯛꯇ ꯂꯦꯡꯗꯅ ꯂꯩꯒꯅꯤ꯫ ꯅꯪꯒꯤ ꯂꯩꯀꯣꯜꯗ ꯏꯅꯤꯡꯇꯝꯅ ꯂꯩꯁꯥ ꯇꯝꯒꯅꯤ꯫ ꯅꯪꯒꯤ ꯂꯩꯍꯥꯎꯗ ꯊꯥꯗꯨꯅ ꯂꯩꯁꯥ ꯇꯝꯂꯤꯕ ꯑꯩꯁꯦ ꯄꯨꯟꯁꯤ ꯆꯨꯞꯄ ꯂꯩꯁꯥ ꯇꯝꯍꯟꯕꯤꯌꯨꯀꯣ꯫